ꯍꯣꯏ, ꯏꯌꯥꯝꯕ꯫ ꯅꯣꯏꯕꯨ ꯀꯥꯟꯅꯕ ꯐꯪꯗꯣꯏꯅꯤꯅꯦ꯫ ꯇꯧꯔꯣ, ꯇꯧꯔꯣ꯫ ꯏꯌꯥꯝꯕꯗꯤ ꯀꯥꯟꯅꯕ ꯀꯥꯟꯅꯕ ꯐꯪꯅꯤꯗꯤ ꯍꯥꯏ, ꯁꯨꯡꯐꯪꯗꯤ ꯐꯪꯗꯦ꯫ ꯐꯪꯗꯦ꯫ ꯀꯃꯥꯏꯅ ꯇꯧꯕꯅꯣ ꯈꯪꯗꯦ꯫ ꯑꯁ, ꯅꯣꯏꯅ ꯑꯩꯗ ꯅꯨꯡꯉꯥꯏꯍꯜꯂꯨ ꯀꯩꯗꯧꯔꯒꯦ? ꯐꯪꯒꯗ ꯑꯗꯨꯝ ꯂꯩꯔꯦ꯫ ꯑꯩꯈꯣꯏꯅ ꯐꯪꯕ ꯀꯥꯟꯅꯕ ꯍꯥꯏꯕꯕꯨ ꯈꯨꯠ ꯈꯔ ꯇꯦꯛꯄ, ꯈꯣꯡ ꯈꯔ ꯇꯦꯛꯆꯕ ꯑꯁꯤꯅꯤ꯫ ꯑꯁꯦꯡꯕ꯫ ꯏꯁꯥꯁꯦ ꯌꯥꯝ ꯅꯨꯡꯉꯥꯏꯇꯦꯅꯦ꯫ ꯏꯁꯥꯁꯦ ꯌꯥꯝ ꯅꯨꯡꯉꯥꯏꯇꯦꯅꯦ꯫ ꯂꯥꯛꯏꯁꯦ ꯀꯅꯥ? ꯑꯁꯤ ꯆꯠꯂꯣ꯫ ꯆꯦꯟꯖꯜꯂ, ꯊꯠꯆꯜꯂ, ꯐꯨꯖꯜꯂꯁꯨ ꯃꯃꯥꯏ ꯃꯃꯤꯡ ꯈꯪꯗꯦ꯫ ꯍꯣꯏ, ꯅꯤꯡꯊꯤꯅ ꯃꯈꯣꯡ ꯃꯈꯨꯠ ꯇꯦꯟꯗꯅ ꯐꯨ꯫ ꯂꯥꯛꯇꯦ꯫ ꯅꯨꯄꯤ ꯑꯃꯅꯤ꯫ ꯑꯦ, ꯀꯩꯗꯧꯔꯦ? ꯑꯁ, ꯈꯣꯡꯁꯦ ꯂꯣꯏ ꯇꯦꯛ ꯌꯥꯗ꯭ꯔꯦꯗ꯫ ꯑꯦ, ꯑꯃꯗꯨꯗꯤ? ꯅꯣꯏꯁꯦ ꯃꯥ ꯑꯃꯇ ꯑꯣꯏꯔꯔꯣꯏꯗꯕꯅꯤ꯫ ꯃꯥ ꯑꯃꯇ ꯑꯣꯏꯔꯔꯣꯏꯗꯕꯅꯤ꯫ ꯅꯣꯏꯅ ꯍꯩꯁꯦ ꯆꯥꯕ ꯈꯛꯇꯅꯤ꯫ ꯑꯩ ꯌꯧꯒꯦ ꯌꯦꯡꯉꯣ꯫ ꯀꯥꯏ ꯂꯩꯍꯧꯋꯦ? ꯀꯥꯏ ꯂꯩꯍꯧꯋꯦ? ꯆꯠꯂꯣ꯫ ꯑꯗ꯫ ꯅꯣꯏ ꯑꯉꯥꯡ ꯂꯣꯏ ꯄꯨꯔꯦ ꯍꯥꯏꯁꯦ꯫ ꯂꯥꯛꯑꯣ, ꯅꯪ ꯂꯥꯛꯑꯣ, ꯅꯪ ꯉꯁꯥꯏꯗ ꯂꯥꯛꯑꯣ, ꯅꯪ ꯉꯁꯥꯏꯗ ꯂꯥꯛꯑꯣ꯫ ꯑꯉꯥꯡ ꯃꯃꯥꯡꯗ ꯈꯨ ꯍꯥꯏꯁꯦ꯫ ꯂꯥꯛꯑꯣ꯫ ꯉꯥꯏꯈꯣꯕ, ꯉꯥꯏꯈꯣꯕ꯫ ꯑꯩꯈꯣꯏ ꯑꯉꯥꯡꯉꯩꯗꯅꯦ, ꯉꯥꯏꯈꯣꯕ, ꯀꯩꯅꯣꯝꯇ ꯍꯥꯏꯖꯈꯤꯒꯦꯕ, ꯀꯩꯅꯣꯝꯇ ꯍꯥꯏꯖꯈꯤꯒꯦꯕ꯫ ꯑꯩꯈꯣꯏ ꯑꯉꯥꯡꯉꯩꯅ ꯐꯨꯕꯗꯣ ꯈꯪꯖꯗꯅ ꯐꯨꯕꯅꯦ꯫ ꯑꯗꯣ ꯑꯁ, ꯇꯟꯖꯥ ꯌꯥꯝ ꯍꯥꯀꯠꯆꯔꯦ, ꯋꯥꯕ ꯍꯥꯏꯐꯝ ꯈꯪꯕ ꯅꯠꯇꯦ꯫ ꯅ ꯎꯁꯤꯠꯇꯕ ꯍꯧꯅꯤꯡꯀꯣ꯫ ꯃꯤ ꯃꯆꯥ ꯑꯃ ꯑꯅꯤ ꯐꯨꯕꯒꯤ, ꯃꯤ ꯃꯆꯥ ꯑꯃ ꯐꯨꯕꯒꯤ ꯅꯣꯏꯅ ꯑꯗꯨ ꯌꯥꯝꯅ ꯀꯨꯏꯅ ꯆꯪꯕ ꯃꯤꯅ ꯐꯨꯍꯜꯂꯛꯄ꯫ ꯅꯣꯏ ꯍꯧꯖꯤꯛꯇꯤ ꯌꯦꯡꯉꯣ ꯂꯥꯎ, ꯍꯧꯖꯤꯛꯇꯤ ꯌꯦꯡꯉꯣ ꯂꯥꯎ, ꯑꯩꯅ ꯐꯨꯔꯝꯃꯤ ꯈꯨꯐꯨꯗꯣ ꯌꯦꯡꯉꯣ꯫ ꯃꯤ ꯋꯥꯟꯗꯅ ꯐꯨꯔꯝꯃꯤꯅꯤ꯫ ꯂꯥꯎ, ꯂꯥꯎ, ꯍꯧꯒꯠꯂꯣ, ꯊꯤꯕꯣꯡꯗ꯫ ꯑꯩ ꯍꯧꯒꯠꯂꯣ, ꯍꯧꯒꯠꯂꯣ, ꯂꯥꯎ, ꯂꯥꯎ꯫ ꯃꯐꯝ ꯆꯥꯗꯕꯅꯤ ꯀꯩꯅꯣ꯫ ꯅꯍꯥꯟꯗꯩ ꯄꯤꯖꯔꯤꯕ ꯈꯣꯠꯆꯔꯤꯕꯗꯣ ꯀꯔꯤ ꯀꯥꯟꯅꯔꯤꯒꯦ, ꯍꯥ? ꯂꯥꯎ, ꯆꯠꯂꯣ꯫ ꯑꯁꯤ ꯌꯦꯡꯉꯣ, ꯑꯁꯤ ꯌꯦꯡꯉꯣ꯫ ꯅꯣꯏ ꯑꯁꯨꯃꯥꯏꯅ ꯐꯨꯕ ꯉꯝꯗꯦꯕ ꯅꯍꯥꯟꯗꯩ ꯄꯤꯖꯔꯤꯗꯣ꯫ ꯌꯦꯡꯉꯣ, ꯌꯦꯡꯉꯣ, ꯌꯦꯡꯉꯣ꯫ ꯁꯤꯗꯤ ꯋꯥꯗꯣꯏ ꯇꯣꯛꯑꯦ꯫ ꯑꯁꯤ ꯃꯣꯏ ꯐꯨꯔꯝꯁꯦ꯫ ꯅꯣꯏ ꯍꯧꯖꯤꯛ ꯇꯧꯅꯤꯡꯕ ꯇꯧꯕ ꯌꯥꯔꯕꯅꯦ꯫ ꯆꯠꯂꯣ꯫ ꯅꯣꯏꯅꯦ ꯍꯧꯖꯤꯛꯇꯤ꯫